Hi, welcome back to my channel. ꯑꯩꯒꯤ ꯃꯤꯡ ꯗꯣꯛꯇꯔ ꯅꯤꯍꯔ ꯁꯅꯥꯝ, ꯑꯦꯟ ꯉꯁꯤ ꯁꯤꯒꯤ ꯚꯤꯗꯤꯑꯣꯁꯤꯗ ꯌꯥꯝ ꯏꯟꯇꯔꯦꯁꯇꯤꯡ ꯑꯣꯏꯕ, ꯌꯥꯝ ꯀꯟꯐ꯭ꯌꯨꯖꯤꯡ ꯑꯣꯏꯕ ꯇꯣꯄꯤꯛ ꯑꯃ ꯗꯤꯁꯀꯁ ꯇꯧꯁꯦ꯫ ꯁꯣ, ꯃꯤ ꯈꯔꯅ ꯍꯪꯉꯛꯄ ꯌꯥꯎꯈ꯭ꯔꯦ ꯗꯦꯠ ꯑꯣꯄꯔꯦꯁꯟ ꯇꯧꯕꯁꯦ ꯑꯣꯏꯁꯟꯕ ꯇꯞꯄ꯭ꯔꯥ ꯋꯤꯟꯇꯔꯗ ꯇꯧꯔꯒꯗꯤꯅ꯫ ꯁꯣ, ꯁꯤꯒꯤ ꯀꯣꯏꯁꯟꯁꯦ ꯍꯪꯉꯛꯄ ꯀꯥꯟꯗ ꯑꯩꯁꯨ ꯌꯥꯝ ꯀꯟꯐ꯭ꯌꯨꯁ ꯑꯣꯏ ꯗꯦꯠ ꯁꯨꯃꯥꯏꯅ ꯇꯧꯕ ꯂꯩꯕꯖꯥꯠꯔꯣ? ꯑꯩꯅꯗꯤ ꯈꯪꯗꯦ, ꯑꯩꯅꯗꯤ ꯇꯥꯗ꯭ꯔꯤ, ꯑꯩꯈꯣꯏꯅ ꯂꯥꯏꯔꯤꯛ ꯇꯝꯕꯗꯁꯨ ꯀꯩꯁꯨ ꯌꯥꯎꯗꯦ꯫ ꯏꯁꯥꯒꯤ years of experience, 6 years and more ꯒꯤ ꯑꯦꯛꯁꯄꯤꯔꯤꯌꯦꯟꯁ, ꯑꯅꯥꯕ ꯌꯦꯡꯉꯛꯄꯒꯤ, ꯑꯣꯄꯔꯦꯁꯟ ꯇꯧꯕꯒꯤ, ꯁꯤꯒꯨꯝꯕ ꯃꯌꯥꯝꯗꯨꯁꯨ ꯅꯣꯡꯃꯇ ꯊꯦꯡꯅꯔꯛꯇꯦ ꯋꯤꯟꯇꯔꯗ ꯑꯣꯏꯁꯟꯕ ꯇꯞꯄꯦ ꯍꯥꯏꯕꯁꯦ꯫ ꯕꯠ ꯁꯨꯃꯥꯏꯅ ꯑꯦꯛꯁꯄꯤꯔꯤꯌꯦꯟꯁ ꯇꯧꯕ ꯃꯤ ꯌꯥꯎꯈ꯭ꯔꯕ ꯖꯥꯠꯔꯥ, ꯅꯠꯇ꯭ꯔꯒ ꯁꯨꯃꯥꯏꯅ ꯇꯧꯕ ꯂꯩꯕ ꯖꯥꯠꯔꯥ ꯑꯩꯈꯣꯏꯅ ꯈꯪꯗꯕ ꯍꯥꯏꯕꯒꯤ ꯑꯩꯅꯁꯨ ꯁꯨꯝ ꯈꯟꯖꯩ꯫ ꯑꯦꯟ ꯉꯁꯤ ꯑꯩꯒꯤ ꯑꯣꯄꯤꯅꯤꯌꯟꯗꯣ ꯁꯤꯌꯔ ꯇꯧꯒꯦꯅ ꯁꯤꯒꯤ ꯚꯤꯗꯤꯑꯣꯁꯦ ꯁꯤꯗ ꯗꯤꯁꯀꯁ ꯇꯧꯒꯦꯅ ꯈꯜꯂꯦ꯫ ꯁꯣ, ꯀꯅꯥꯒꯨꯝꯕꯅ ꯁꯨꯃꯥꯏꯅ ꯍꯪꯉꯛꯑꯒꯗꯤ ꯑꯩꯒꯤ ꯑꯟꯁꯔꯁꯦ ꯑꯗꯨꯒꯨꯝꯕ ꯀꯩꯁꯨ ꯂꯩꯇꯦꯅ ꯍꯥꯏꯒꯅꯤ꯫ ꯕꯠ 100% ꯇ꯭ꯔꯨ ꯑꯣꯏꯔꯝꯒꯅꯤ ꯍꯥꯏꯕ ꯅꯠꯇꯦ, ꯑꯩ ꯌꯥꯝ ꯑꯣꯚꯔ ꯀꯣꯟꯐꯤꯗꯦꯟ ꯑꯣꯏꯅ ꯍꯥꯏꯕ ꯅꯠꯇꯦ꯫ ꯃꯦꯕꯤ ꯑꯗꯨꯃꯥꯏꯅ ꯇꯧꯕ ꯃꯔꯝ ꯈꯔ ꯂꯩꯔꯝꯕ ꯌꯥꯏ, ꯑꯗꯨꯃꯥꯏꯅ ꯑꯦꯛꯁꯄꯤꯔꯤꯌꯦꯟꯁ ꯇꯧꯈꯤꯕ ꯃꯔꯝ ꯈꯔ, ꯃꯤ ꯈꯔ ꯂꯩꯔꯝꯈꯤꯕ ꯌꯥꯏ꯫ ꯍꯥꯟꯅ ꯑꯣꯄꯔꯦꯁꯟ ꯇꯧꯔꯨꯔꯒ ꯋꯤꯟꯇꯔꯗ ꯇꯧꯗꯅ, ꯃꯥꯒꯤ ꯑꯦꯅꯤ ꯀꯣꯝꯄ꯭ꯂꯤꯀꯦꯁꯟ ꯊꯣꯛꯇꯅ, ꯑꯣꯏꯁꯟꯕ ꯋꯥꯠꯇꯅ, ꯃꯤ ꯈꯔꯅ ꯅꯪ ꯋꯤꯟꯇꯔꯗ ꯇꯧꯕꯒꯤ ꯑꯣꯏꯔꯝꯒꯅꯤꯅ ꯍꯥꯏꯕꯤꯈꯤꯕ ꯑꯣꯏꯔꯝꯕ ꯌꯥꯏ꯫ ꯑꯗꯨꯗꯒꯤ ꯁꯨꯝ ꯋꯤꯟꯇꯔꯗ ꯇꯧꯕꯁꯦ ꯇꯞꯄꯦꯅ ꯈꯟꯕ ꯑꯣꯏꯔꯝꯕꯁꯨ ꯌꯥꯏ꯫ ꯅꯠꯇ꯭ꯔꯒ ꯁꯥꯏꯟꯇꯤꯐꯤꯛꯂꯤ ꯈꯟꯖꯤꯜꯂꯒꯗꯤ ꯑꯩꯈꯣꯏꯒꯤ ꯕ꯭ꯂꯗ ꯁꯔꯀꯨꯂꯦꯁꯟꯁꯦ ꯏꯪꯕ ꯃꯇꯝꯗ ꯕ꯭ꯂꯗ ꯚꯦꯁꯜꯁꯦ ꯀꯟꯁꯇ꯭ꯔꯤꯛ ꯇꯧꯕꯅꯤꯅ ꯕ꯭ꯂꯗ ꯁꯔꯀꯨꯂꯦꯁꯟꯁꯦ ꯈꯤꯇꯪ ꯂꯦꯁ ꯑꯣꯏ, ꯑꯦꯟ ꯐꯤꯖꯤꯀꯦꯜ ꯑꯦꯛꯇꯤꯚꯤꯇꯤꯁꯨ ꯂꯦꯁ ꯑꯣꯏ꯫ ꯑꯩꯈꯣꯏꯁꯦ ꯅꯨꯡꯁꯥꯗ ꯊꯣꯛꯄ ꯈꯣꯠꯄ, ꯑꯗꯨꯅ ꯚꯥꯏꯇꯥꯃꯤꯟ ꯗꯤ ꯑꯩꯈꯣꯏꯒꯤ ꯕꯣꯗꯤꯗ ꯁꯤꯟꯊꯦꯁꯤꯁ ꯇꯧꯕꯁꯦ ꯑꯗꯨꯁꯨ ꯈꯔ ꯂꯦꯁ ꯑꯣꯏꯔꯝꯒꯅꯤ꯫ ꯐꯤꯖꯤꯀꯦꯜ ꯑꯦꯛꯇꯤꯚꯤꯇꯤ ꯍꯟꯊꯔꯛꯄꯅꯤꯅ ꯑꯩꯈꯣꯏ ꯑꯟꯍꯦꯜꯗꯤ ꯑꯣꯏꯕ ꯈꯤꯇꯪ ꯍꯦꯟꯖꯤꯜꯂꯝꯒꯅꯤ꯫ ꯄ꯭ꯂꯁ ꯑꯩꯈꯣꯏꯒꯤ ꯋꯤꯟꯇꯔꯗꯗꯤ ꯐ꯭ꯂꯨꯒꯨꯝꯕ ꯇꯧꯕ, ꯂꯣꯛ ꯂꯥꯏꯍꯧ ꯇꯧꯕ, ꯁꯤꯒꯨꯝꯕ ꯇꯧꯕꯅꯤꯅ ꯑꯩꯈꯣꯏꯒꯤ ꯏꯝꯃ꯭ꯌꯨꯅꯤꯇꯤꯁꯦ ꯈꯤꯇꯪ ꯗꯥꯎꯟ ꯆꯠꯄ ꯃꯇꯝꯁꯨ ꯑꯣꯏꯔꯝꯒꯅꯤ꯫ ꯁꯣ, ꯁꯤꯒꯤ ꯐꯦꯛꯇꯔꯁ ꯃꯌꯥꯝꯁꯤꯅ ꯁꯨꯝ ꯈꯟꯖꯤꯜꯂꯒꯗꯤ ꯁꯤ ꯃꯌꯥꯝꯁꯤꯅ ꯈꯤꯇꯪ ꯍꯤꯂꯤꯡꯁꯦ ꯇꯞꯊꯍꯟꯕ ꯈꯣꯠꯊꯍꯟꯕꯒꯤ ꯄꯣꯁꯤꯕꯤꯂꯤꯇꯤꯁꯨ ꯂꯩꯔꯝꯕ ꯌꯥꯏꯅ ꯈꯜꯂꯤ꯫ ꯕꯠ ꯏꯟ ꯖꯦꯅꯔꯦꯜ ꯑꯩꯈꯣꯏꯅ ꯁꯨꯝ ꯍꯥꯏꯔꯒꯗꯤ ꯑꯩꯈꯣꯏꯅ ꯋꯤꯟꯇꯔꯗꯁꯨ ꯑꯣꯄꯔꯦꯁꯟ ꯇꯧꯕ ꯌꯥꯎꯏ, ꯀꯣꯁꯃꯦꯇꯤꯛ ꯑꯣꯏꯒꯦꯔꯥ, ꯈꯨꯠ ꯈꯣꯡ ꯁꯣꯛꯄꯒꯤ ꯑꯣꯏꯒꯦꯔꯥ, ꯄꯨꯛꯀꯤ ꯑꯣꯄꯔꯦꯁꯟ ꯑꯣꯏꯒꯦꯔꯥ, ꯃꯌꯥꯝ ꯑꯃ ꯇꯧꯔꯛꯄꯁꯤꯗ ꯋꯤꯟꯇꯔꯗ ꯑꯣꯏꯁꯟꯕ ꯇꯞꯄꯦ ꯍꯥꯏꯕꯁꯦ ꯀꯩꯁꯨ ꯑꯗꯨꯒꯨꯝꯕ ꯅꯣꯇꯤꯁ ꯇꯧꯗꯦ, ꯑꯗꯨꯒꯨꯝꯕ ꯀꯩꯁꯨ ꯈꯟꯗ꯭ꯔꯁꯨ ꯌꯥꯏꯅ ꯈꯜꯂꯦ꯫ ꯑꯦꯟ ꯑꯁꯤꯅ ꯃꯔꯝ ꯑꯣꯏꯗꯅ ꯑꯩꯈꯣꯏꯒꯤ ꯑꯣꯄꯔꯦꯁꯟ ꯇꯧꯕꯒꯤ ꯃꯇꯝ ꯍꯣꯡꯗꯣꯛ ꯍꯣꯡꯖꯤꯟ ꯇꯧꯕꯁꯦ ꯀꯩꯁꯨ ꯏꯝꯄꯣꯔꯇꯦꯟꯠ ꯑꯣꯏꯗꯦꯅ ꯈꯜꯂꯦ꯫ ꯑꯦꯟ ꯌꯦꯁ, ꯗꯦꯐꯤꯅꯦꯠꯂꯤ ꯋꯤꯟꯇꯔꯗ ꯃꯤꯁꯦ ꯑꯣꯄꯔꯦꯁꯟ ꯇꯧꯕ ꯈꯔ ꯍꯟꯊꯩ, ꯁꯝꯃꯔꯁꯇꯅ ꯈꯔ ꯍꯦꯟꯕ ꯃꯥꯜꯂꯦ, by a small margin, like 20-30% ꯃꯨꯛꯀꯤ ꯗꯤꯐ꯭ꯔꯦꯟꯁ ꯑꯣꯏꯗꯣꯏꯅꯦ ꯑꯩꯅ ꯈꯜꯂꯤꯁꯦ꯫ ꯁꯤꯒꯤ ꯃꯔꯝ ꯈꯔ ꯂꯩꯔꯝꯒꯅꯤꯅ ꯈꯜꯂꯤ꯫ ꯀꯣꯁꯃꯦꯇꯤꯛ ꯁꯔꯖꯔꯤ ꯑꯣꯏꯔꯒꯗꯤ ꯃꯤꯁꯦ ꯀꯩꯒꯨꯝꯕ ꯃꯇꯝꯗ ꯑꯩꯈꯣꯏꯒꯤ ꯅꯣꯕꯦꯝꯕꯔ, ꯗꯤꯁꯦꯝꯕꯔ, ꯐꯦꯕ꯭ꯔꯨꯋꯥꯔꯤꯁꯦ ꯋꯦꯗꯤꯡ ꯁꯤꯖꯟ ꯑꯃ ꯂꯩꯕꯅꯤꯅ, ꯑꯌꯥꯝꯕ ꯃꯤꯅꯗꯤ ꯁꯤ ꯃꯇꯝꯗ ꯑꯣꯄꯔꯦꯁꯟ ꯇꯧꯅꯤꯡꯗꯦ, ꯕꯤꯀꯣꯖ ꯁꯤꯁꯤ ꯏꯚꯦꯟꯠꯁ ꯂꯩ ꯍꯥꯏꯕꯒꯤ ꯑꯣꯏꯕꯁꯨ ꯌꯥꯎꯏ, ꯐꯥꯔꯁ ꯑꯣꯐ ꯑꯣꯜ꯫ ꯅꯦꯛꯁ, ꯑꯩꯈꯣꯏꯒꯤ ꯋꯤꯟꯇꯔ ꯃꯇꯝꯗ ꯃꯤꯁꯦ ꯆꯠꯊꯣꯛ ꯆꯠꯁꯤꯟ ꯇꯧꯕ, ꯆꯦꯛꯑꯞ ꯇꯧꯕ ꯈꯣꯠꯄ, ꯁꯤꯒꯤꯁꯦ ꯈꯤꯇꯪ ꯋꯤꯟꯇꯔꯗ ꯑꯩꯈꯣꯏꯁꯦ ꯂꯦꯁ ꯃꯣꯇꯤꯚꯦꯇꯦꯠ ꯑꯣꯏ, ꯑꯗꯨꯅ ꯇꯧꯗꯕꯁꯨ ꯌꯥꯎꯏ꯫ Then third reason may be ꯑꯩꯈꯣꯏꯁꯦ ꯗꯣꯛꯇꯔꯅ ꯃꯤꯠꯀ ꯁꯦꯝꯃꯨꯔꯗꯤ ꯑꯥꯏꯁ ꯊꯣꯝꯃꯣ ꯈꯣꯠꯂꯣ ꯍꯥꯏꯔꯛꯀꯅꯤ, ꯏꯪꯈ꯭ꯔ ꯃꯇꯝꯁꯤꯗ ꯀꯅꯥꯅ ꯑꯥꯏꯁ ꯊꯣꯝꯗꯣꯏꯅꯣ ꯀꯥꯏꯅ ꯈꯜꯂꯒ ꯁꯨꯃꯥꯏꯅ ꯇꯧꯗꯕꯁꯨ ꯃꯤ ꯌꯥꯎꯏ꯫ ꯁꯣ ꯁꯤꯒꯤ ꯃꯔꯝꯁꯤꯅ ꯑꯣꯏꯔꯒꯗꯤ it's okay, but ꯋꯤꯟꯇꯔꯗ ꯑꯣꯏꯁꯟꯕ ꯋꯥꯠꯀꯅꯤꯅ ꯈꯜꯂꯒ ꯑꯣꯄꯔꯦꯁꯟ ꯇꯧꯗꯕ ꯑꯣꯏꯔꯒꯗꯤ, that is not sensible ꯍꯥꯏꯅ ꯈꯜꯂꯦ ꯑꯩꯒꯤ ꯋꯥꯈꯜꯗ꯫ ꯑꯦꯟ ꯑꯗꯨꯃꯥꯏꯅ ꯀꯩꯁꯨ ꯈꯟꯗ꯭ꯔꯁꯨ ꯌꯥꯏ, ꯑꯗꯨꯒꯨꯝꯕ ꯀꯩꯁꯨ ꯋꯥꯔꯤ ꯑꯣꯏꯕ, ꯋꯥꯔꯤ ꯇꯧꯕ ꯋꯥꯈꯜ ꯊꯝꯗ꯭ꯔꯁꯨ ꯌꯥꯅꯤꯅ ꯈꯜꯂꯦ꯫ ꯅꯥꯎ, ꯑꯩꯁꯨ ꯍꯧꯖꯤꯛ ꯑꯣꯄꯔꯦꯁꯟ ꯇꯧ ꯍꯥꯏꯔꯗꯤ ꯑꯩꯁꯨ ꯈꯤꯇꯪ ꯂꯦꯁ ꯃꯣꯇꯤꯚꯦꯇꯦꯠ ꯑꯣꯏꯒꯅꯤ, ꯕꯤꯀꯣꯖ ꯑꯥꯏꯁ ꯊꯣꯝꯕ ꯅꯨꯡꯉꯥꯏꯔꯣꯏ, ꯆꯠꯊꯣꯛ ꯆꯠꯁꯤꯟ ꯅꯨꯡꯉꯥꯏꯇꯦ, ꯑꯦꯟ ꯌꯥꯝ ꯀꯝꯐꯣꯔꯇꯦꯕꯜ ꯑꯣꯏꯕ ꯃꯇꯝꯗ ꯆꯠꯅꯤꯡꯕ ꯌꯥꯏ꯫ ꯕꯠ ꯀꯩꯒꯨꯝꯕ ꯏꯁꯥꯒꯤ ꯄꯔꯁꯅꯦꯜ ꯑꯦꯟ ꯄ꯭ꯔꯣꯐꯦꯁꯅꯦꯜ ꯏꯚꯦꯟꯠꯁꯀ ꯌꯦꯡꯅꯔꯒ ꯁꯨꯇꯤ ꯂꯧꯕ, ꯄꯣꯊꯥꯕ ꯐꯪꯕ, ꯑꯦꯟ ꯏꯁꯥꯅ ꯄꯥꯝꯖꯕꯗꯣ ꯌꯦꯡꯉꯒ ꯋꯤꯟꯇꯔ ꯃꯇꯝꯗ operation, cosmetic surgeries like eyelid surgery, rhinoplasty ꯇꯧꯅꯤꯡꯕ ꯑꯣꯏꯔꯒꯗꯤ, ꯑꯦꯖ ꯑ ꯗꯣꯛꯇꯔ, ꯃꯦꯗꯤꯀꯦꯜꯂꯤ ꯈꯜꯂꯒ ꯑꯣꯏꯁꯟꯕ ꯑꯣꯏꯁꯟꯗꯕꯒꯤ ꯃꯑꯣꯡꯗ ꯈꯜꯂꯒꯗꯤ, it is the same, ꯀꯩꯁꯨ ꯀꯥꯏꯗꯦ꯫ ꯁꯤ ꯃꯇꯥꯡꯗ ꯀꯩꯁꯨ ꯈꯟꯖꯟꯗ꯭ꯔꯁꯨ ꯌꯥꯏꯅ ꯈꯜꯂꯦ꯫ ꯖꯁ ꯑꯇꯣꯞ ꯑꯇꯣꯞꯄ ꯐꯦꯛꯇꯔꯁꯇꯣ, ꯑꯩꯈꯣꯏꯒꯤ ꯃꯇꯝ, ꯑꯩꯅ ꯍꯧꯖꯤꯛ ꯍꯥꯏꯈꯤꯕ ꯃꯌꯥꯝꯗꯣ, ꯑꯗꯨꯒꯨꯝꯕ ꯈꯜꯂꯒ ꯄ꯭ꯂꯥꯟ ꯇꯧꯕ ꯌꯥꯏ꯫ Then ꯀꯩ ꯃꯇꯝꯗ ꯇꯧꯕꯅ ꯐꯅꯤ, ꯀꯩ ꯃꯇꯝ ꯇꯧꯕꯅ ꯅꯨꯡꯉꯥꯏꯅꯤꯗꯣ, ꯑꯩꯈꯣꯏꯒꯤ ꯁꯨꯇꯤꯒꯨꯝꯕ ꯌꯦꯡꯕ, ꯆꯠꯊꯣꯛ ꯆꯠꯁꯤꯟ ꯇꯧꯃꯤꯟꯅꯅꯕ ꯃꯤ ꯂꯩꯕ꯭ꯔꯥ, ꯑꯩꯈꯣꯏꯒꯤ ꯀꯦꯌꯔ ꯂꯧꯕꯤꯅꯕ ꯃꯤ ꯂꯩꯕ꯭ꯔꯥꯒꯨꯝꯕ ꯌꯦꯡꯕꯅ ꯍꯦꯟꯅ ꯏꯝꯄꯣꯔꯇꯦꯟ ꯑꯣꯏ꯫ ꯁꯤꯖꯟ ꯌꯥꯝ ꯀꯟꯅ ꯏꯝꯄꯣꯔꯇꯦꯟ ꯑꯣꯏꯗꯦꯅ ꯈꯜꯂꯦ꯫ Thanks a lot for watching this video. ꯁꯤ ꯃꯇꯥꯡꯗ ꯃꯌꯥꯝꯅ ꯀꯩ ꯈꯜꯂꯤ, ꯑꯩꯅ ꯍꯥꯏꯔꯤꯁꯦ ꯆꯨꯝꯕ ꯃꯥꯟꯕ꯭ꯔꯥ, ꯀꯅꯥꯅ ꯃꯥꯟꯕ꯭ꯔꯥꯁꯨ ꯃꯌꯥꯝꯅ ꯑꯣꯄꯤꯅꯤꯌꯟꯗ ꯁꯦꯌꯔ ꯇꯧꯕꯤꯔꯛꯑꯣ꯫ Thanks a lot for watching this video. ꯃꯌꯥꯝꯒꯤ ꯈꯟꯕ ꯈꯣꯠꯄ ꯑꯣꯄꯤꯅꯤꯌꯟꯁꯤꯁꯨ ꯌꯥꯝ ꯏꯝꯄꯣꯔꯇꯦꯟ ꯑꯣꯏ꯫ ꯁꯤ ꯃꯌꯥꯝꯁꯦ ꯍꯦꯜꯗꯤ ꯗꯤꯁꯀꯁꯟ ꯑꯃ ꯀꯣꯃꯦꯟꯠꯁꯇ ꯇꯧꯕ ꯑꯩꯅꯁꯨ ꯄꯥꯝꯖꯩ꯫ Thanks a lot for watching. Next ꯚꯤꯗꯤꯑꯣꯗ ꯑꯃꯨꯛ ꯊꯦꯡꯅꯔꯁꯦ꯫ ꯕꯥꯏ꯫